ꯉꯁꯤꯒꯤ ꯀꯩꯅꯣꯁꯦ ꯍꯩꯅꯧꯖꯣꯝꯅꯤꯀꯣ ꯍꯩꯅꯧꯖꯣꯝꯁꯦ ꯑꯩꯈꯣꯏꯒꯤ ꯍꯩ ꯁꯦꯝꯗꯣꯏꯕꯅꯦ ꯑꯗꯨꯒ ꯑꯩꯒꯤ ꯚꯤꯌꯣꯔꯁ ꯃꯌꯥꯝ ꯑꯩꯒꯤ ꯆꯦꯅꯦꯜ ꯑꯁꯤꯕꯨ ꯌꯦꯡꯕꯤꯔꯤꯕ ꯐ꯭ꯔꯦꯟ ꯃꯌꯥꯝꯕꯨ ꯃꯂꯥꯅ ꯑꯍꯥꯟꯕ ꯃꯛꯇꯗ ꯇꯔꯥꯝ ꯅꯧꯖꯔꯤ ꯍꯥꯏꯗꯤ ꯍꯩꯅꯧꯖꯣꯝꯁꯦ ꯀꯃꯥꯏꯅ ꯑꯆꯥꯔ ꯁꯦꯝꯒꯗꯒꯦ ꯍꯥꯏꯕꯁꯦ ꯑꯗꯨꯝ ꯑꯩꯅ ꯈꯪꯖꯕ ꯈꯔꯗꯣ ꯃꯌꯥꯝꯗ ꯑꯗꯨꯝ ꯀꯩꯅꯣ ꯇꯧꯖꯒꯦꯀꯣ ꯁꯤꯒꯤ ꯍꯩꯁꯦ ꯑꯩꯈꯣꯏ ꯁꯤ ꯑꯍꯥꯟꯕ ꯆꯥꯝꯕ ꯂꯣꯏꯔꯦ ꯁꯤꯗ ꯏꯁꯤꯡ ꯑꯐꯕ ꯇꯧꯔꯒ ꯍꯥꯞꯄꯤꯅꯤꯀꯣ ꯁꯤꯁꯤꯡꯁꯦ ꯁꯨꯃꯥꯏꯅ ꯂꯣꯏꯅ ꯆꯥꯝꯗꯣꯏꯅꯦ ꯉꯁꯤꯁꯦ ꯂꯣꯏꯅ ꯁꯤꯒꯤ ꯍꯩ ꯃꯌꯥꯝꯁꯦ ꯆꯥꯝꯕ ꯂꯣꯏꯔꯕ ꯃꯇꯨꯡꯗ ꯑꯩꯈꯣꯏꯁꯦ ꯐꯖꯅ ꯃꯁꯨꯡ ꯈꯥꯏꯗꯣꯏꯅꯤꯀꯣ ꯁꯤꯒꯤ ꯍꯩ ꯃꯌꯥꯝꯁꯦ ꯁꯤ ꯑꯆꯥꯝꯕ ꯂꯣꯏꯕꯁꯦ ꯐꯖꯅ ꯃꯁꯨꯡ ꯈꯥꯏꯗꯣꯏꯅꯦ ꯈꯥꯏꯔꯕ ꯃꯇꯨꯡꯗ ꯑꯩꯈꯣꯏꯒꯤ ꯁꯤ ꯊꯨꯝꯗ ꯇꯧꯔꯒ ꯄ꯭ꯔꯤꯖꯥꯕ ꯇꯧꯔꯒ ꯅꯨꯃꯤꯠ 5-6ꯅꯤ ꯊꯝꯗꯣꯏꯅꯦ ꯍꯩꯅꯧꯖꯣꯝꯁꯦ ꯊꯝꯃꯕ ꯃꯇꯨꯡꯗ ꯑꯃꯨꯛ ꯅꯨꯃꯤꯠ 5ꯅꯤ ꯁꯨꯔꯕ ꯃꯇꯨꯡꯗ ꯑꯩꯈꯣꯏ ꯁꯤ ꯊꯨꯝꯁꯦ ꯂꯧꯈꯠꯂꯀꯥꯟꯗ ꯑꯃꯨꯛ ꯅꯨꯡꯁꯥꯗ ꯐꯧꯗꯣꯏꯅꯦꯕꯀꯣ ꯐꯧꯔꯕ ꯃꯇꯨꯡꯗ ꯑꯩꯈꯣꯏ ꯍꯌꯦꯡ ꯁꯤ ꯄꯨꯔꯥ ꯂꯣꯏꯅ ꯗ꯭ꯔꯥꯏ ꯉꯥꯛꯇꯅꯦ ꯑꯩꯅ ꯊꯝꯗꯣꯏꯕ ꯁꯤꯒꯤ ꯍꯩ ꯃꯌꯥꯝꯁꯦ ꯍꯩꯁꯦ ꯉꯁꯤꯒꯤ ꯍꯩꯁꯦ ꯀꯩꯅꯣꯅꯦ ꯑꯩꯈꯣꯏꯒꯤ ꯏꯅꯥꯎꯅꯨꯄꯥ ꯌꯥꯏꯐꯕꯒ ꯏꯅꯥꯎꯆꯥꯒꯅ ꯀꯨꯝꯕꯤꯗꯒꯤ ꯊꯤꯟꯕꯤꯔꯛꯄꯅꯦ ꯃꯁꯤꯒꯤꯗꯃꯛ ꯍꯥꯏꯗꯤ ꯂꯣꯛꯗꯥꯎꯟ ꯃꯅꯨꯡ ꯑꯣꯏꯕꯅꯤꯅ ꯆꯤꯆꯦꯁꯨ ꯍꯩ ꯊꯤꯕ ꯆꯠꯄ ꯈꯣꯠꯄꯁꯦ ꯌꯥꯝ ꯐꯔꯛ ꯇꯥꯕ ꯍꯥꯏꯇꯥꯔꯦꯀꯣ ꯑꯩꯅ ꯌꯥꯝ ꯋꯥꯅ ꯆꯠꯂꯨꯗꯕꯁꯦ ꯏꯅꯥꯎ ꯑꯅꯤꯅ ꯆꯤꯆꯦ ꯁꯨꯃꯥꯏꯅ ꯍꯩ ꯂꯩꯌꯦ ꯍꯥꯏꯔꯛꯑꯦ ꯆꯤꯆꯦꯗ ꯑꯗ ꯑꯩꯅ ꯑꯕꯨꯡꯉꯣ ꯆꯤꯆꯦꯗ ꯌꯥꯔꯗꯤ ꯈꯔ ꯀꯩꯅꯣ ꯇꯧꯕꯤꯔꯛꯑꯣ ꯍꯥꯏꯕꯗ ꯑꯕꯨꯡꯉꯣꯅ ꯊꯤꯟꯕꯤꯔꯛꯄꯅꯦ ꯏꯅꯥꯎ ꯑꯅꯤꯕꯨꯁꯨ ꯆꯤꯆꯦꯅ ꯍꯥꯏꯅꯤꯡꯉꯥꯏ ꯂꯩꯇꯅ ꯌꯨꯇ꯭ꯌꯨꯕ ꯆꯦꯅꯦꯜ ꯌꯦꯡꯕꯤꯔꯤꯕ ꯃꯌꯥꯝꯕꯨꯁꯨ ꯃꯂꯥꯅ ꯍꯥꯏꯅꯤꯡꯉꯥꯏ ꯂꯩꯇꯅ ꯊꯥꯒꯠꯆꯔꯤ ꯍꯥꯏꯕꯗꯤ ꯑꯩ ꯌꯥꯝꯅ ꯍꯩꯗꯅ ꯀꯩꯅꯣ ꯇꯧꯖꯕꯗꯤ ꯅꯠꯆꯗꯦꯀꯣ ꯍꯥꯏꯕꯗꯤ ꯑꯩꯅ ꯍꯣꯠꯅꯖꯔꯤꯕ ꯁꯤꯟꯐꯝꯁꯦ ꯃꯌꯥꯝꯗ ꯑꯗꯨꯝ ꯁꯤꯌꯥꯔ ꯇꯧꯖꯕꯅꯦ ꯃꯌꯥꯝꯅ ꯃꯂꯥꯒꯤ ꯌꯨꯇ꯭ꯌꯨꯕ ꯆꯦꯅꯦꯜ ꯌꯦꯡꯕꯤꯕ ꯃꯇꯝꯗ ꯍꯧꯕꯗꯒꯤ ꯂꯣꯏꯕ ꯐꯥꯎꯕꯗ ꯃꯌꯥꯝꯅ ꯃꯂꯥꯕꯨ ꯅꯨꯡꯁꯤꯕꯤꯔꯗꯤ ꯌꯦꯡꯕꯤꯔꯝꯃꯣ ꯑꯗꯨꯒ ꯂꯥꯏꯛ ꯀꯃꯦꯟ ꯈꯔ ꯄꯤꯕꯤꯔꯝꯃꯣ ꯍꯥꯏꯗꯤ ꯃꯌꯥꯝꯒꯤ ꯑꯄꯥꯝ ꯄꯥꯝꯗꯗꯣ ꯃꯂꯥꯗ ꯑꯗꯨꯝ ꯀꯃꯦꯟꯗ ꯍꯥꯏꯕꯤꯔꯛꯑꯣ ꯑꯁꯣꯏꯕ ꯌꯥꯎꯔꯁꯨ ꯃꯌꯥꯝꯅ ꯍꯥꯏꯕꯗ ꯑꯩ ꯑꯗꯨꯝ ꯉꯝꯅꯕ ꯁꯤꯟꯗꯣꯛꯆꯒꯦꯀꯣ ꯑꯩꯗꯤ ꯁꯨꯝ ꯍꯩ ꯔꯥ ꯁꯥꯕꯒꯤ ꯁꯤꯟꯐꯝꯁꯦ ꯂꯩꯈ꯭ꯔꯕꯅꯤꯅ ꯃꯌꯥꯝꯗ ꯑꯗꯨꯝ ꯁꯤꯌꯥꯔ ꯇꯧꯖꯕꯅꯦ ꯃꯌꯥꯝꯅ ꯍꯩ ꯆꯥꯅꯤꯡꯕ ꯂꯩꯔꯒꯁꯨ ꯃꯂꯥꯒꯤ ꯑꯦꯗ꯭ꯔꯦꯁꯇꯤ ꯃꯣꯏꯔꯥꯡ ꯊꯝꯅꯥꯄꯣꯛꯄꯤꯗꯅꯦ ꯃꯌꯥꯝ ꯂꯥꯛꯄꯤꯌꯣ ꯃꯂꯥꯅ ꯁꯥꯕ ꯍꯩ ꯔꯥꯁꯦ ꯃꯍꯥꯎ ꯌꯦꯡꯁꯦ ꯑꯩꯅ ꯊꯥꯒꯠꯂꯛꯄ ꯚꯤꯗꯤꯑꯣ ꯈꯨꯗꯤꯡꯃꯛꯇ ꯃꯌꯥꯝꯅꯅꯦ ꯌꯦꯡꯅꯤꯡꯗ꯭ꯔꯒꯁꯨ ꯃꯂꯥꯕꯨ ꯅꯨꯡꯁꯤꯕꯤꯔꯗꯤ ꯃꯌꯥꯝꯅ ꯈꯔ ꯌꯦꯡꯕꯤꯔꯝꯃꯣ ꯂꯣꯏꯕ ꯐꯥꯎꯕꯗ ꯃꯂꯥꯒꯤ ꯚꯤꯗꯤꯑꯣ ꯌꯦꯡꯕꯤꯔꯤꯕ ꯃꯌꯥꯝꯗꯁꯨ ꯍꯩ ꯔꯥ ꯁꯨꯃꯥꯏꯅ ꯕꯣꯔꯣꯏꯒꯨꯝꯕ ꯑꯩꯈꯣꯏꯒꯤ ꯍꯩꯕꯤꯒꯨꯝꯕ ꯍꯧꯕ ꯂꯩꯔꯒꯁꯨ ꯃꯂꯥꯗ ꯑꯗꯨꯝ ꯍꯥꯏꯕꯤꯔꯛꯑꯣ ꯑꯩꯗꯤ ꯍꯩꯁꯦ ꯑꯗꯨꯛꯀꯤ ꯃꯇꯤꯛ ꯗꯔꯀꯥꯔ ꯑꯣꯏꯕ ꯍꯥꯏꯇꯥꯔꯦꯀꯣ ꯃꯌꯥꯝꯅ ꯁꯨꯃꯥꯏꯅ ꯆꯤꯆꯦ ꯑꯩꯒꯤꯗ ꯂꯩ ꯍꯥꯏꯔꯒꯗꯤ ꯑꯩ ꯑꯗꯨꯝ ꯂꯧꯖꯒꯦ ꯑꯩꯈꯣꯏꯁꯦ ꯍꯩ ꯔꯥꯁꯦ ꯆꯥꯝꯕꯅꯦ ꯁꯤꯒꯤ ꯍꯩꯅꯧꯖꯣꯝꯁꯦ ꯆꯥꯝꯕ ꯂꯣꯏꯔꯦ ꯍꯧꯖꯤꯛꯇꯤ ꯂꯣꯏꯔꯀꯥꯟꯗ ꯑꯆꯥꯔ ꯁꯦꯝꯕꯩꯁꯦ ꯁꯨꯃꯥꯏꯅ ꯁꯣꯏꯖꯕꯅꯦꯀꯣ ꯍꯌꯦꯡ ꯃꯌꯥꯝꯅ ꯆꯥꯅꯤꯡꯉꯒꯁꯨ ꯁꯨꯃꯥꯏꯅ ꯑꯗꯨꯝ ꯁꯣꯏꯕꯤꯌꯣ ꯑꯩꯈꯣꯏꯅ ꯁꯣꯏꯔꯤꯁꯦ ꯁꯨꯃꯥꯏꯅ ꯑꯗꯨ ꯂꯣꯏꯔꯕ ꯃꯇꯨꯡꯗ ꯑꯩꯈꯣꯏꯒꯤ ꯐꯖꯅ ꯊꯨꯝꯁꯦ ꯈꯔ ꯄꯣꯠꯁꯤꯒꯤ ꯃꯑꯣꯡꯁꯦ ꯌꯦꯡꯉꯒ ꯊꯨꯝꯁꯦ ꯇꯣꯠꯀꯗꯣꯏꯅꯤꯀꯣ ꯇꯣꯠꯂꯀꯥꯟꯗ ꯑꯩꯈꯣꯏꯅ ꯄꯣꯠꯁꯦ ꯄ꯭ꯔꯤꯖꯥꯕ ꯇꯧꯔꯒ ꯊꯝꯕ ꯍꯥꯏꯇꯥꯔꯦ ꯅꯨꯃꯤꯠ 5-6ꯅꯤꯗꯤ ꯊꯝꯒꯗꯣꯏꯅꯤ ꯑꯗꯨ ꯂꯣꯏꯔꯕ ꯃꯇꯨꯡꯗ ꯑꯃꯨꯛ ꯄꯣꯠꯁꯦ ꯂꯧꯈꯠꯂꯅꯤ ꯂꯧꯈꯠꯂꯕ ꯃꯇꯨꯡꯗ ꯅꯨꯡꯁꯥꯗ ꯑꯃꯨꯛ ꯐꯖꯅ ꯀꯪꯍꯟꯗꯣꯏꯅꯤꯀꯣ ꯀꯪꯍꯜꯂꯀꯥꯟꯗ ꯊꯝꯗꯣꯏꯅꯤ ꯁꯤ ꯌꯦꯡꯉꯨꯀꯣ ꯃꯌꯥꯝ ꯁꯤ ꯃꯍꯤ ꯉꯥꯛꯇꯅꯦ ꯌꯥꯎꯔꯝꯗꯣꯏꯁꯦ ꯈꯔ ꯌꯥꯝꯃꯤꯗꯣ ꯕꯣꯔꯥ ꯑꯃꯒꯤ ꯆꯥꯡ ꯅꯝꯕꯒ ꯆꯞ ꯃꯥꯟꯅꯩꯗ ꯈꯔ ꯂꯧꯈꯠꯂꯒꯦ ꯃꯌꯥꯝꯁꯨ ꯍꯩꯅꯧꯖꯣꯝ ꯃꯆꯥ ꯆꯥꯒꯦ ꯍꯥꯏꯔꯗꯤ ꯁꯨꯃꯥꯏꯅ ꯃꯇꯝ ꯈꯔꯗꯤ ꯆꯪꯕ ꯇꯥꯏꯀꯣ ꯍꯥꯏꯗꯤ ꯊꯕꯛ ꯑꯣꯏꯅ ꯇꯧꯔꯛꯄ ꯀꯥꯟꯗꯗꯤ ꯁꯨꯃꯥꯏꯅ ꯃꯥꯒꯤ ꯇꯣꯉꯥꯟꯕꯗꯣ ꯂꯩꯕ ꯑꯣꯏꯕꯒꯤ ꯑꯗꯨꯝ ꯃꯇꯝ ꯆꯪꯕ ꯍꯥꯏꯇꯥꯔꯦ ꯍꯦꯛꯇ ꯁꯣꯏꯕ ꯂꯣꯏꯕꯒ ꯁꯦꯝꯃꯒ ꯌꯣꯟꯕꯗꯤ ꯅꯠꯇꯕꯅꯤꯅꯀꯣ ꯃꯌꯥꯝꯅ ꯃꯂꯥꯅ ꯍꯩ ꯔꯥ ꯁꯦꯝꯕꯁꯦ ꯃꯂꯥꯒꯤ ꯌꯨꯇ꯭ꯌꯨꯕ ꯚꯤꯗꯤꯑꯣ ꯌꯦꯡꯕꯤꯕ ꯃꯌꯥꯝꯅ ꯃꯂꯥꯕꯨ ꯅꯨꯡꯁꯤꯕꯤꯔꯗꯤ ꯚꯤꯗꯤꯑꯣꯗꯣ ꯂꯣꯏ ꯐꯥꯎꯗ ꯌꯦꯡꯕꯤꯔꯝꯃꯣ ꯃꯇꯝꯁꯤ ꯌꯥꯝ ꯆꯪꯕ ꯍꯥꯏꯇꯥꯔꯦ ꯏꯆꯦꯗ ꯃꯂꯥꯒꯤ ꯚꯤꯗꯤꯑꯣ ꯌꯦꯡꯕꯤꯔꯤꯕ ꯃꯌꯥꯝꯗ ꯃꯂꯥꯅ ꯚꯤꯗꯤꯑꯣꯁꯦ ꯁ꯭ꯋꯥꯏꯗ ꯂꯣꯏꯁꯤꯟꯖꯔꯒꯦ ꯃꯊꯪꯒꯤ ꯅꯦꯛꯁꯇ ꯑꯩꯈꯣꯏꯒꯤ ꯁꯤꯒꯤ ꯍꯩꯅꯧꯖꯣꯝꯁꯦ ꯑꯆꯥꯔ ꯁꯦꯝꯕꯒꯤꯗꯃꯛ ꯊꯥꯒꯠꯆꯔꯛꯀꯦ ꯌꯦꯡꯕꯤꯔꯤꯕ ꯃꯌꯥꯝꯕꯨ ꯃꯂꯥꯅ ꯏꯀꯣꯛꯅꯅ ꯈꯨꯔꯨꯝꯖꯔꯤ